ꯑꯩꯈꯣꯏꯅ ꯍꯌꯦꯡꯋꯥꯏ ꯑꯍꯟ ꯑꯣꯏꯔꯕ ꯑꯍꯟ ꯑꯣꯏꯃꯤꯟꯅꯗꯣꯏ ꯃꯣꯖꯥ ꯑꯃꯅ ꯈ꯭ꯋꯥꯏ ꯕꯦꯁ꯫ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ꯫ ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯁꯕꯁꯀ꯭ꯔꯥꯏꯕꯇꯨ ꯁꯨꯡꯁꯣꯏ ꯁꯣꯏꯗꯅ ꯇꯧꯁꯤꯟꯕꯤꯔꯝꯃꯣ꯫ ꯑꯗꯨꯒ ꯃꯌꯥꯝ ꯅ꯭ꯌꯨ ꯁꯕꯁꯀ꯭ꯔꯥꯏꯕꯔꯅꯦ, ꯅ꯭ꯌꯨ ꯁꯕꯁꯀ꯭ꯔꯥꯏꯕꯔꯅꯦ ꯃꯌꯥꯝ ꯍꯥꯏꯔꯛꯑꯦꯕꯀꯣ, ꯑꯗꯨꯃꯥꯏꯅ ꯑꯗꯨꯝ ꯍꯥꯏꯕꯤꯔꯝꯃꯣ꯫ ꯑꯗꯣ ꯃꯌꯥꯝ ꯉꯁꯤꯗꯤ ꯀꯩꯅꯣꯁꯨ ꯍꯥꯏꯔꯝꯒꯦꯕ, ꯑꯩꯒꯤ ꯐꯦꯁꯕꯨꯛꯀꯤ ꯄꯦꯖ ꯑꯃ ꯂꯩꯕꯅꯦ, ꯑꯗꯨꯁꯨ ꯃꯌꯥꯝ ꯐꯣꯂꯣ ꯇꯧꯕꯤꯔꯛꯑꯣ꯫ ꯑꯩ ꯗꯦꯁꯀ꯭ꯔꯤꯞꯁꯟꯗ ꯍꯥꯞꯆꯔꯝꯒꯦ, ꯏꯟꯁꯇꯥꯒ꯭ꯔꯥꯝ ꯑꯦꯀꯥꯎꯟꯁꯨ ꯑꯩ ꯗꯦꯁꯀ꯭ꯔꯤꯞꯁꯟꯗ ꯂꯣꯏꯅ ꯍꯥꯞꯄꯝꯒꯦ, ꯃꯌꯥꯝ ꯑꯗꯨꯝ ꯐꯣꯂꯣ ꯇꯧꯕꯤꯔꯣ꯫ ꯑꯗꯣ ꯐꯦꯁꯕꯨꯛꯇ ꯑꯗꯨꯝ ꯆꯥꯕ ꯊꯛꯄ ꯈꯛꯇꯪ ꯅꯠꯇ꯭ꯔꯁꯨꯀꯣ, ꯑꯩ ꯗꯦꯂꯤ ꯑꯗꯨꯝ ꯅꯨꯡꯇꯤꯒꯤ ꯑꯗꯨꯝ ꯐꯣꯇꯣꯒꯨꯝꯕ ꯚꯤꯗꯤꯑꯣꯒꯨꯝꯕꯁꯨ ꯑꯗꯨꯝ ꯊꯥꯒꯠꯆꯔꯛꯀꯦ꯫ ꯑꯗꯣ ꯃꯌꯥꯝ ꯁꯨꯡꯁꯣꯏ ꯁꯣꯏꯗꯅ ꯐꯣꯂꯣ ꯇꯧꯕꯤꯔꯝꯃꯣ꯫ ꯑꯗꯣ ꯃꯌꯥꯝ ꯉꯁꯤꯗꯤ ꯃꯌꯥꯝ ꯑꯆꯝꯕ ꯆꯥꯕ ꯌꯥꯝ ꯄꯥꯝꯕꯗꯣ, ꯑꯗꯣ ꯑꯩꯁꯨ ꯌꯥꯝ ꯄꯥꯝꯃꯦꯕꯀꯣ꯫ ꯁꯧꯒ꯭ꯔꯤꯅꯦ, ꯑꯗꯩꯗꯤ ꯄꯥꯛꯅꯝꯅꯦ, ꯕꯣꯔꯥꯅꯦ, ꯑꯗꯨꯝ ꯏꯆꯝ ꯆꯝꯅ ꯇꯧꯔꯦ꯫ ꯑꯗꯣ ꯃꯌꯥꯝ ꯚꯤꯗꯤꯑꯣ ꯂꯣꯏ ꯐꯥꯎ ꯌꯦꯡꯕꯤꯔꯣ꯫ ꯃꯌꯥꯝ ꯀꯃꯦꯟ ꯑꯃꯅꯤꯁꯨ ꯄꯥꯔꯝꯒꯦꯕꯀꯣ꯫ ꯆꯥꯕ ꯍꯧꯔꯒꯦ꯫ ꯑꯗꯣ ꯁꯝꯁꯦ, ꯁꯝ ꯄꯨꯜꯂ ꯆꯥꯎ ꯌꯥꯝ ꯍꯥꯏꯕꯅꯦ꯫ ꯆꯥꯕ ꯍꯧꯔꯒꯦ꯫ ꯁꯧꯒ꯭ꯔꯤ ꯊꯣꯡꯕ, ꯀꯥꯂꯦꯟꯅꯤꯅ ꯍꯥꯎꯗꯣꯏꯅꯦ꯫ ꯁꯧꯒ꯭ꯔꯤ ꯄꯥꯛꯅꯝ꯫ ꯑꯩ ꯄꯥꯛꯅꯝꯁꯦ ꯉꯥꯎꯈꯩ ꯍꯥꯎꯋꯦ ꯑꯁꯦꯡꯕ ꯃꯌꯥꯝ꯫ ꯆꯥꯔꯛꯑꯒꯦ, ꯆꯥꯔꯛꯑꯒꯦ꯫ ꯉꯁꯤꯗꯤ ꯃꯌꯥꯝ ꯋꯥꯔꯤ ꯈꯔ ꯁꯥꯔꯛꯀꯦ꯫ ꯅꯥꯀꯨꯞꯄꯤꯁꯦ ꯑꯩꯅ ꯊꯥꯕ ꯅꯥꯀꯨꯞꯄꯤꯅꯦ ꯃꯌꯥꯝ꯫ ꯅꯨꯡꯁꯤꯗ꯭ꯔꯥ ꯕꯣꯔꯥꯁꯦ? ꯈꯨꯍꯥꯎꯁꯦ ꯂꯩꯇ꯭ꯔꯦ꯫ ꯄꯨꯡ ꯄꯦꯟ ꯄꯦꯜꯂꯦ ꯍꯥꯏꯕ꯫ ꯃꯌꯥꯝ ꯄꯥꯛꯅꯝ꯫ ꯍꯥꯎꯋꯦ, ꯍꯥꯎꯋꯦ꯫ ꯏꯁꯤꯡ ꯑꯃ ꯊꯛꯀꯦ꯫ ꯈꯨꯍꯥꯎ ꯑꯃꯁꯤꯗꯤ ꯁꯨꯡꯂꯦꯞ ꯂꯦꯞꯅꯤꯡꯗ꯭ꯔꯦꯕ꯫ ꯀꯣꯃꯦꯟ ꯄꯥꯊꯣꯔꯛꯀꯦ ꯇꯧꯕꯅꯦ, ꯑꯁ ꯆꯥꯛ ꯍꯥꯟꯅ ꯂꯣꯏꯔꯒ ꯀꯣꯃꯦꯟ ꯀꯣꯟꯅ ꯄꯥꯔꯛꯇꯧ ꯃꯥꯜꯂꯦ꯫ ꯁꯧꯒ꯭ꯔꯤ ꯃꯍꯤ ꯊꯛꯀꯦ꯫ ꯈꯨꯍꯥꯎ꯫ ꯑꯩꯒꯤ ꯅꯥꯀꯨꯞꯄꯤꯁꯦ꯫ ꯍꯥꯎ꯫ ꯏꯆꯝ ꯆꯝꯅ ꯇꯧꯕꯅꯦꯕ, ꯑꯗꯨꯝ ꯚꯤꯗꯤꯑꯣ ꯅꯝꯃꯛꯄꯅꯦꯕ꯫ ꯑꯗꯨꯒ ꯁꯧꯒ꯭ꯔꯤꯒꯨꯝꯕꯁꯤꯗꯤ ꯌꯥꯝ ꯇꯥꯡꯅ ꯇꯧꯕꯅꯤꯅ ꯄꯥꯛꯅꯝꯁꯤꯁꯨ ꯉꯁꯤꯗꯤ ꯌꯥꯝ ꯀꯨꯏꯅ ꯆꯪꯈ꯭ꯔꯦꯕꯀꯣ꯫ ꯑꯗꯣ ꯃꯌꯥꯝ, ꯑꯩ ꯀꯃꯦꯟ ꯑꯃꯅꯤ ꯄꯥꯔꯝꯒꯦꯕꯀꯣ꯫ ꯀꯃꯦꯟꯁꯦ ꯑꯩ ꯍꯥꯟꯅꯗꯩ ꯄꯥꯒꯦ ꯄꯥꯒꯦ ꯈꯜꯂꯒ ꯄꯥꯕ ꯐꯔꯛ ꯇꯥꯕꯒꯤꯅꯦꯕꯀꯣ꯫ ꯑꯗꯨꯝ ꯄꯥꯔꯛꯑꯒꯦ ꯃꯌꯥꯝ꯫ ꯕꯟꯗꯥ ꯂꯧꯈꯥꯝ ꯍꯥꯏꯌꯦꯀꯣ꯫ ꯑꯗꯣ ꯃꯥꯅ ꯄꯤꯔꯛꯄ ꯀꯣꯃꯦꯟꯁꯦ, ꯑꯩꯅ ꯑꯣꯛ ꯆꯥꯕꯒꯤꯗꯅꯦꯕꯀꯣ꯫ "ꯆꯥꯎ ꯏꯆꯥꯅꯨꯄꯤ, ꯅꯍꯥ ꯑꯣꯏꯔꯤꯉꯩꯗ ꯑꯩꯈꯣꯏꯁꯨ ꯅꯪꯗꯧꯅ ꯆꯥꯔꯛꯏ꯫ ꯍꯧꯖꯤꯛꯇꯤ ꯉꯝꯗ꯭ꯔꯦ, ꯀꯜꯂꯛꯏ ꯃꯇꯝꯗꯣ꯫ ꯄꯣꯔꯛ ꯃꯇꯨꯝ 30-40 ꯆꯥꯔꯛꯑꯦ꯫ ꯍꯧꯖꯤꯛꯇꯤ 10, 15ꯗꯩ ꯍꯦꯟꯅ ꯆꯥꯕ ꯉꯝꯗ꯭ꯔꯦ" ꯍꯥꯏꯌꯦꯀꯣ꯫ "ꯆꯥꯎ ꯆꯥꯎ ꯌꯥꯔꯤꯉꯩꯗ꯫ ꯑꯩꯗꯤ ꯏꯆꯥꯁꯤꯡꯗꯁꯨ ꯑꯗꯨꯝ ꯄꯤꯖꯩ꯫ ꯌꯥꯔꯤꯉꯩꯗ ꯆꯥꯖꯁꯅꯨ" ꯍꯥꯏꯗꯅ ꯍꯥꯏꯌꯦꯀꯣ꯫ ꯑꯁ, ꯄꯣꯔꯛ 10, ꯄꯤꯁ 10, 15 ꯍꯥꯏꯁꯦ ꯌꯥꯝꯗꯤ ꯌꯥꯝꯃꯦꯕꯀꯣ꯫ ꯍꯥꯟꯅꯅ 30-40 ꯆꯥꯔꯛꯑꯦꯀꯣ꯫ ꯑꯗꯣ ꯍꯣꯏ ꯃꯌꯥꯝ, ꯑꯩꯈꯣꯏ ꯂꯣꯏꯅꯃꯛ ꯈꯔ ꯂꯩꯔꯒ ꯀꯩꯁꯨ ꯁꯨꯃꯥꯏꯅ ꯑꯝꯇ ꯆꯥꯕ ꯉꯝꯃꯣꯏꯗꯣꯏꯅꯦꯕꯀꯣ꯫ ꯑꯩꯒꯁꯦ ꯑꯗꯨꯝ ꯉꯝꯃꯛꯑꯣꯏꯗꯣꯏꯅꯦꯕꯀꯣ꯫ ꯑꯗꯣ ꯁꯤ ꯀꯃꯦꯟ ꯑꯩꯅ ꯄꯥꯅꯤꯡꯕꯩꯅꯤꯗ, ꯍꯥꯏꯗꯤ ꯃꯥꯒꯤ ꯃꯆꯥꯗꯒ ꯁꯨꯝ ꯄꯤꯖꯩꯒ ꯍꯥꯏꯕꯗꯣ, ꯑꯗꯨꯗꯨꯒꯤꯅꯦꯕꯀꯣ ꯃꯌꯥꯝ꯫ ꯑꯗꯩꯗꯤ ꯀꯃꯦꯟ ꯑꯃꯅꯅꯦ, ꯑꯩꯅ ꯈ꯭ꯋꯥꯏꯗꯒꯤ ꯅꯨꯡꯉꯥꯏꯕ ꯀꯃꯦꯟꯅꯦꯕꯀꯣ ꯃꯌꯥꯝ ꯁꯤꯁꯦ꯫ ꯏꯆꯝ ꯆꯝꯕ ꯑꯣꯏꯔꯁꯨ ꯑꯩꯉꯣꯟꯗ ꯌꯥꯝ ꯅꯨꯡꯉꯥꯏꯖꯕ ꯑꯣꯏꯕꯗꯣ, ꯑꯩꯒꯤ ꯃꯨꯛꯕꯥꯡ ꯇꯧꯕꯁꯦ ꯑꯩꯁꯨ ꯁꯦꯇꯤꯁꯐꯥꯏ ꯑꯣꯏꯖꯩꯕ ꯁꯨꯃꯥꯏꯅ ꯇꯧꯕ ꯀꯃꯦꯟꯁꯦ꯫ ꯗꯤꯅꯦꯁ ꯑꯊꯣꯛꯄꯝ ꯍꯥꯏꯌꯦꯀꯣ, "ꯅꯥꯔꯀꯥꯟꯗ ꯆꯥꯕ ꯌꯥꯗ꯭ꯔꯀꯥꯟꯗ ꯑꯦꯄꯦꯇꯥꯏꯠ ꯄꯣꯛꯍꯜꯂꯦ, ꯌꯥꯝ ꯅꯨꯡꯉꯥꯏꯌꯦ" ꯍꯥꯏꯌꯦꯀꯣ꯫ ꯑꯁ, ꯁꯤꯁꯤꯅꯦꯕ ꯃꯌꯥꯝ ꯑꯩꯅ ꯈ꯭ꯋꯥꯏ ꯅꯨꯡꯉꯥꯏꯖꯩꯁꯦ꯫ ꯑꯩ ꯚꯤꯗꯤꯑꯣ ꯌꯦꯡꯉꯒ ꯃꯣꯏ ꯆꯥꯅꯤꯡ ꯊꯛꯅꯤꯡꯕ ꯐꯥꯎꯕꯗꯣ, ꯑꯗꯨꯗ ꯑꯩ ꯌꯥꯝ ꯇꯁꯦꯡꯅ ꯍꯔꯥꯎꯋꯦꯕꯀꯣ ꯃꯌꯥꯝ꯫ ꯑꯗꯨꯒ ꯅꯦꯅꯥ ꯁꯣꯏꯕꯝ ꯍꯥꯏꯌꯦꯕ, ꯑꯩꯗꯤ ꯀꯣꯃꯦꯟꯗꯤ ꯌꯥꯝ ꯄꯤꯗꯦ, ꯅꯪꯒꯤ ꯚꯤꯗꯤꯑꯣꯗꯤ ꯑꯗꯨꯝ ꯌꯦꯡꯉꯤ ꯍꯥꯏ꯫ ꯃꯌꯥꯝ ꯀꯣꯃꯦꯟ ꯄꯤꯗꯕꯈꯩ ꯃꯌꯥꯝ ꯀꯣꯃꯦꯟ ꯁꯨꯡꯁꯣꯏ ꯁꯣꯏꯗꯅ ꯇꯧꯁꯟꯕꯤꯔꯝꯃꯣ꯫ ꯑꯩꯅ ꯀꯣꯃꯦꯟ ꯑꯗꯨꯝ ꯄꯤꯕꯤꯌꯣ ꯍꯥꯏꯁꯦ ꯃꯌꯥꯝ ꯑꯩꯅ ꯈꯪꯅꯕꯅꯦꯕ, ꯍꯥꯏꯗꯤ ꯅꯣꯏꯅ ꯑꯩꯒꯤ ꯚꯤꯗꯤꯑꯣ ꯌꯦꯡꯕꯤꯔꯒ ꯁꯨꯝ ꯌꯦꯡꯉꯇꯪ ꯆꯠꯈꯤꯕꯗꯣ ꯑꯩꯅ ꯈꯪꯍꯧꯗꯕꯗꯣ ꯑꯗꯨꯗꯨꯒꯤꯅꯦꯕ ꯃꯌꯥꯝ꯫ ꯑꯗꯨꯅ ꯀꯃꯦꯟ ꯁꯨꯡꯁꯣꯏ ꯁꯣꯏꯗꯅ ꯇꯧꯁꯟꯕꯤꯔꯝꯃꯣ꯫ ꯑꯗꯣ ꯁꯤ ꯌꯥꯏꯒꯦ꯫ ꯁꯧꯒ꯭ꯔꯤ ꯊꯣꯡꯕ ꯂꯣꯏꯊꯣꯛꯈꯤꯗꯧꯔꯦ꯫ ꯌꯥꯝ ꯍꯥꯎꯋꯦ꯫ ꯑꯗꯨꯒ ꯃꯌꯥꯝ, ꯆꯥꯕꯗ ꯁꯨꯝ ꯄꯥꯝꯕ, ꯑꯗꯒꯤ ꯑꯩꯒꯤ ꯁꯕꯁꯀ꯭ꯔꯥꯏꯕꯔ ꯑꯣꯔ ꯚ꯭ꯌꯨꯋꯔꯁ ꯈꯨꯗꯤꯡꯃꯛ, ꯑꯩ ꯑꯦꯟꯖꯦꯂꯤꯀꯥ ꯀꯣꯟꯊꯧꯖꯝ ꯍꯥꯏ, ꯑꯩ ꯅꯥꯀꯟꯗꯁꯨ ꯑꯗꯨꯝ ꯊꯣꯛꯍꯜꯂꯝꯒꯦ꯫ ꯑꯩꯁꯨ ꯅꯣꯏ ꯃꯇꯧ ꯇꯝꯃꯒ ꯃꯨꯛꯕꯥꯡ ꯇꯧꯕꯅꯦ꯫ ꯄꯛꯄꯗꯤ ꯄꯛꯇꯦ, ꯑꯗꯣ ꯁꯞꯄꯣꯔꯠ ꯈꯤꯇꯪ ꯇꯧꯕꯤꯔꯝꯃꯣ ꯍꯥꯏ ꯃꯌꯥꯝ꯫ ꯑꯗꯨꯅ ꯃꯌꯥꯝ ꯑꯩꯈꯣꯏ ꯆꯥꯕꯒ ꯁꯨꯝ ꯇꯧꯕꯁꯦ, ꯆꯥꯕ ꯊꯛꯄ ꯑꯗꯨꯝ ꯇꯧꯕꯁꯦ ꯃꯌꯥꯝ ꯑꯗꯨꯝ ꯆꯪꯉꯤꯅꯤꯅꯀꯣ꯫ ꯑꯗꯨꯗꯨꯅ ꯃꯌꯥꯝꯒꯤ ꯁꯞꯄꯣꯔꯠ ꯌꯥꯝꯅ ꯆꯪꯉꯦ꯫ ꯃꯌꯥꯝ ꯁꯞꯄꯣꯔꯠ ꯁꯨꯡꯁꯣꯏ ꯁꯣꯏꯗꯅ ꯇꯧꯕꯤꯌꯣ꯫ ꯁꯕꯁꯀ꯭ꯔꯥꯏꯕ ꯁꯨꯡꯁꯣꯏ ꯁꯣꯏꯗꯅ ꯇꯧꯕꯤꯌꯣ꯫ ꯕꯤꯂꯥ ꯂꯩꯃꯥ ꯍꯥꯏꯌꯦꯕꯀꯣ, ꯃꯥꯒꯤꯁꯨ ꯁꯨꯡꯁꯣꯏ ꯁꯣꯏꯗꯅ ꯃꯌꯥꯝ ꯁꯞꯄꯣꯔꯠ ꯇꯧꯕꯤꯌꯣ꯫ ꯑꯩ ꯅꯥꯀꯟꯗ ꯑꯗꯨꯝ ꯊꯣꯛꯍꯜꯂꯝꯒꯦꯕꯀꯣ꯫ ꯃꯌꯥꯝꯒꯤ ꯁꯞꯄꯣꯔꯠꯇꯨꯅꯅꯦꯕꯀꯣ ꯑꯩꯈꯣꯏꯅ ꯑꯗꯨꯝ ꯚꯤꯗꯤꯑꯣ ꯂꯦꯞꯇꯅ ꯊꯥꯒꯠꯄ ꯉꯝꯖꯩꯁꯦ꯫ ꯑꯗꯨꯅ ꯃꯌꯥꯝ ꯁꯞꯄꯣꯔꯠ ꯇꯧꯕꯤꯌꯣ, ꯁꯕꯁꯀ꯭ꯔꯥꯏꯕ ꯇꯧꯕꯤꯌꯣ꯫ ꯑꯗꯨꯒ ꯑꯩ ꯀꯃꯦꯟ ꯑꯃ ꯄꯥꯔꯝꯒꯦꯕꯀꯣ꯫ ꯁꯤꯒꯤ ꯏꯆꯦꯁꯦ, ꯏꯆꯦ ꯆꯅꯝꯕꯝ ꯕꯦꯝꯕꯦꯝ ꯀꯣ, ꯁꯤ ꯏꯆꯦꯁꯦ ꯌꯥꯝꯅ ꯅꯨꯡꯁꯤꯕꯅꯦ꯫ ꯑꯩꯅꯅꯦ ꯃꯌꯥꯝ, ꯑꯩ ꯇꯁꯦꯡꯅ ꯍꯥꯏꯒꯦ, ꯑꯩꯅ ꯚꯤꯗꯤꯑꯣ ꯍꯦꯛ ꯍꯧꯔꯛꯄꯗ ꯑꯩꯉꯣꯟꯗ ꯀꯃꯦꯟ ꯇꯧꯔꯛꯄ ꯈꯨꯗꯤꯡꯃꯛ ꯑꯩ ꯂꯣꯏꯅ ꯈꯪꯉꯦꯕꯀꯣ꯫ ꯍꯥꯏꯕꯗꯤ ꯈꯪꯉꯦ ꯍꯥꯏꯕꯗꯤ ꯌꯨꯖꯔ ꯅꯦꯝꯗꯣ ꯑꯗꯨꯗꯣ ꯑꯩ ꯈꯪꯉꯦꯕ꯫ ꯑꯩꯗꯤ ꯇꯣꯏꯅ ꯑꯗꯨꯝ ꯀꯃꯦꯟ ꯄꯤꯅꯕꯒꯤ꯫ ꯑꯗꯣ ꯆꯅꯝꯕꯝ ꯕꯦꯝꯕꯦꯝꯁꯨ ꯑꯩꯒꯤ ꯏꯆꯦ ꯑꯃꯅꯦ꯫ ꯑꯗꯣ ꯃꯥꯅ ꯌꯥꯝꯅ ꯁꯥꯎꯔꯒ ꯊꯋꯥꯏ ꯅꯨꯡꯉꯥꯏꯇꯕꯗ ꯀꯃꯦꯟ ꯑꯃ ꯂꯥꯛꯑꯦꯕ ꯃꯌꯥꯝ꯫ ꯁꯤ ꯀꯃꯦꯟꯁꯦ ꯌꯥꯝ ꯄꯥꯊꯣꯛꯅꯤꯡꯗꯅ ꯇꯧꯕꯅꯦ꯫ ꯏꯆꯦꯅ ꯅꯨꯡꯉꯥꯏꯇꯕ ꯂꯩꯔꯁꯨ ꯉꯥꯛꯄꯤꯌꯣꯕꯀꯣ꯫ ꯑꯩ ꯑꯩꯒꯤ ꯑꯟꯁꯔ ꯑꯝꯇ ꯈꯨꯝꯖꯔꯝꯒꯦꯕ ꯃꯌꯥꯝꯒꯤ ꯃꯐꯝꯗ꯫ ꯁꯨꯃꯥꯏꯅ ꯍꯥꯏꯌꯦꯕꯀꯣ, ꯏꯅꯥꯎ ꯏꯕꯦꯝꯃ ꯅꯨꯡꯁꯤꯕꯤ, ꯌꯨꯇ꯭ꯌꯨꯕꯔꯁꯤꯡꯁꯦ ꯍꯧꯒꯠꯂꯛꯄꯗꯗꯤ ꯌꯥꯝꯅ ꯅꯨꯡꯁꯤꯅꯕ ꯋꯥꯍꯩ ꯋꯥꯇꯥ ꯌꯥꯝꯅ ꯉꯥꯡꯉꯦ, ꯑꯗꯨꯕꯨ 50Kꯒ ꯌꯧꯁꯤꯜꯂꯛꯄꯒꯤ ꯃꯇꯥꯡꯗꯨꯗꯗꯤ ꯌꯥꯝ ꯀꯦꯡꯕ, ꯍꯥꯏꯕꯗꯤ ꯆꯥꯛ ꯆꯥꯕꯗ ꯅꯨꯡꯀꯨꯞ ꯌꯥꯎꯕꯒꯨꯝ ꯇꯧꯕ ꯋꯥꯉꯥꯡ ꯁꯤꯖꯤꯟꯅꯔꯛꯑꯦ꯫ ꯑꯩꯈꯣꯏ ꯃꯩꯇꯩꯗꯤ ꯆꯥꯎꯈꯠꯄ ꯋꯥꯠꯈꯤꯅꯤꯗ ꯍꯥꯏꯌꯦꯕꯀꯣ꯫ ꯁꯤ ꯏꯆꯦꯁꯦ ꯌꯥꯝꯅ ꯋꯥꯔꯧꯅ ꯍꯥꯏꯔꯛꯑꯦ꯫ ꯑꯗꯣ ꯃꯌꯥꯝ, ꯃꯤꯑꯣꯏꯕꯅꯦ, ꯁꯣꯏꯗꯕ, ꯉꯥꯝꯗꯕ, ꯉꯝꯗꯕ ꯉꯥꯛꯇꯅꯦ꯫ ꯑꯩꯁꯨ ꯋꯥ ꯉꯥꯡꯕꯗꯀꯣ ꯁꯣꯏꯈꯤꯗ꯭ꯔꯥ ꯀꯥꯏꯅꯁꯨ ꯁꯨꯝ ꯈꯜꯂꯦꯕ, ꯑꯩꯅ ꯆꯝꯅ ꯍꯥꯏꯈ꯭ꯔꯒ ꯑꯇꯣꯞꯄꯈꯩꯅ ꯂꯥꯟꯅ ꯈꯟꯈꯤꯗ꯭ꯔꯅ꯫ ꯑꯗꯣ ꯃꯤ ꯃꯌꯥꯝ ꯑꯃ ꯌꯥꯝꯕꯅꯤꯅ ꯃꯤ ꯂꯣꯏꯅꯃꯛꯀꯤꯗꯤ ꯄꯦꯜꯍꯟꯕꯗꯣ ꯀꯩꯁꯨ ꯉꯝꯗꯕꯅꯦꯕꯀꯣ꯫ ꯑꯗꯨꯗꯨꯅ ꯑꯁꯣꯏꯕ ꯑꯔꯥꯟꯕꯗꯣ ꯑꯗꯨꯝ ꯉꯥꯛꯊꯣꯛ ꯉꯥꯛꯁꯤꯟ ꯇꯧꯅꯁꯦ, ꯁꯤ ꯍꯥꯏꯖꯒꯦ ꯏꯆꯦ꯫ ꯑꯗꯨꯒ 50K ꯌꯧꯈ꯭ꯔꯒ ꯈꯣꯠꯈ꯭ꯔꯒ ꯍꯥꯏꯕꯗꯣ ꯃꯌꯥꯝ, ꯑꯩꯒꯤꯗꯤ ꯑꯩꯅꯒ ꯈꯜꯂꯦꯕ, ꯈꯪꯕ꯭ꯔꯥ ꯃꯌꯥꯝ? ꯑꯁ, ꯑꯩ ꯍꯌꯦꯡꯋꯥꯏꯐꯥꯎ ꯑꯗꯨꯝ ꯇꯧꯗꯣꯏꯅꯤꯀꯣ꯫ ꯑꯗꯨꯒ ꯑꯩꯉꯣꯟꯗ ꯇꯧꯔꯛꯄ ꯀꯣꯃꯦꯟꯁ ꯃꯌꯥꯝꯁꯦ ꯑꯩꯈꯣꯏꯅ ꯍꯌꯦꯡꯋꯥꯏ ꯑꯍꯟ ꯑꯣꯏꯔꯕ ꯑꯍꯟ ꯑꯣꯏꯃꯤꯟꯅꯗꯣꯏꯅꯤ꯫ ꯍꯣꯏ, ꯁꯛ ꯎꯅꯕ ꯎꯅꯈꯤꯗꯕꯕꯨꯗꯤ ꯌꯥꯏ, ꯊꯦꯡꯅꯕ ꯊꯦꯡꯅꯈꯤꯗꯕꯕꯨꯗꯤ ꯌꯥꯏ, ꯑꯗꯨꯕꯨ ꯊꯦꯡꯅꯅꯕꯁꯨ ꯑꯗꯨꯝ ꯇꯥꯡ ꯆꯥꯕꯗ ꯊꯦꯡꯅꯅꯕ ꯑꯗꯨꯝ ꯇꯧꯁꯦꯕꯀꯣ꯫ ꯑꯩꯅ ꯈꯜꯂꯦ, ꯑꯁ, ꯍꯌꯦꯡꯋꯥꯏ ꯑꯩꯅꯕꯨ ꯑꯗꯨꯝ ꯇꯧꯔꯀꯥꯟꯗ ꯃꯣꯏ ꯃꯌꯥꯝꯁꯦ ꯑꯗꯨꯝ ꯀꯃꯦꯟ ꯄꯤꯕꯤꯔꯛꯑꯗꯤ ꯀꯥꯏꯅ ꯈꯟꯕꯗꯣ, ꯈꯪꯕ꯭ꯔꯥ? ꯑꯗꯨ ꯑꯣꯏꯗꯤ ꯄꯨꯛꯅꯤꯡ ꯌꯥꯝ ꯅꯨꯡꯁꯤꯅꯤꯀꯣ ꯀꯥꯏꯅꯒ ꯈꯜꯂꯦꯕꯀꯣ ꯃꯌꯥꯝ꯫ ꯑꯗꯨꯝ ꯆꯠꯃꯤꯟꯅꯈꯤꯁꯦ, ꯑꯅꯥ ꯑꯌꯦꯛ ꯀꯩꯝ ꯌꯥꯎꯔꯣꯏ ꯏꯆꯦ, ꯑꯐꯕ ꯉꯥꯛꯇꯁꯨ ꯑꯣꯏꯃꯤꯟꯅꯁꯦꯕ, ꯁꯣꯏꯗ ꯉꯥꯝꯗꯕꯁꯨ ꯑꯗꯨꯝ ꯑꯣꯏꯕꯤꯌꯣ ꯃꯌꯥꯝ, ꯁꯤ ꯍꯥꯏꯖꯒꯦ꯫ ꯍꯥꯏꯗꯤ ꯇꯁꯦꯡꯅ ꯌꯥꯝ ꯅꯨꯡꯁꯤꯌꯦꯕ꯫ ꯑꯩꯗꯤ ꯑꯁꯦꯡꯕꯅꯦꯀꯣ, ꯑꯩ ꯁꯕꯁꯀ꯭ꯔꯥꯏꯕꯔ ꯑꯣꯏꯒꯦꯔꯥ, ꯑꯩ ꯀꯃꯦꯟ ꯇꯧꯔꯛꯄ ꯈꯨꯗꯤꯡꯃꯛꯁꯦ ꯇꯁꯦꯡꯅ ꯌꯥꯝ ꯍꯔꯥꯎꯋꯦꯕ꯫ ꯑꯗꯨꯝ ꯃꯌꯥꯝ ꯑꯩꯅ ꯍꯥꯏꯖꯕꯗꯣ ꯑꯗꯨꯒꯤꯅꯦꯕ ꯑꯩꯅ ꯉꯁꯤ ꯀꯃꯦꯟ ꯑꯃꯨꯛ ꯄꯥꯊꯔꯛꯏꯁꯦ, ꯁꯨꯝ ꯍꯥꯏꯅꯤꯡꯕ ꯈꯔ ꯂꯩꯕꯒꯤꯀꯣ꯫ ꯍꯥꯏꯕꯗꯤ ꯑꯗꯨꯝ ꯃꯇꯝ ꯀꯨꯏꯅꯀꯣ ꯁꯥꯡꯅ ꯑꯗꯩ ꯀꯃꯦꯟ ꯄꯤꯅꯗꯅ ꯅꯨꯡꯁꯤꯅꯅ ꯑꯗꯨꯝ ꯍꯤꯡꯃꯤꯟꯅꯁꯦ, ꯁꯤ ꯍꯥꯏꯖꯒꯦꯕꯀꯣ꯫ ꯑꯗꯣ ꯑꯐꯕ ꯉꯥꯛꯇꯁꯨ ꯑꯣꯏꯃꯤꯟꯅꯁꯦ꯫ ꯍꯌꯦꯡꯋꯥꯏꯐꯥꯎ ꯑꯗꯨꯝ ꯀꯃꯦꯟꯒ ꯑꯗꯨꯝ ꯄꯤꯅꯈꯤꯁꯦꯕ, ꯍꯥꯏꯕꯗꯤ ꯄꯨꯟꯁꯤ ꯅꯨꯡꯁꯥꯡꯅ ꯁꯨꯝ ꯍꯤꯡꯈꯤꯁꯦ ꯍꯥꯏꯕꯅꯦ꯫ ꯑꯗꯣ ꯑꯩ ꯆꯥꯛ ꯑꯃꯨꯛ ꯆꯥꯁꯟꯕ ꯍꯧꯖꯟꯒꯦꯕꯀꯣ꯫ ꯑꯗꯣ ꯍꯥꯎꯗꯤ ꯌꯥꯝ ꯍꯥꯎꯋꯦ꯫ ꯑꯩꯗꯤ ꯁꯧꯒ꯭ꯔꯤ, ꯑꯩ ꯆꯥꯛꯁꯦ ꯀꯃꯦꯟ ꯄꯥꯔꯤꯉꯩꯗ ꯆꯥꯛꯁꯦ ꯂꯥꯝꯃꯦꯕ꯫ ꯍꯧꯖꯤꯛ ꯀꯃꯦꯟ ꯄꯥꯕꯩꯗ ꯃꯦꯃꯣꯔꯤ ꯐꯨꯜ ꯑꯃꯨꯛ ꯑꯣꯏꯌꯦꯅꯅꯦ ꯑꯃꯨꯛ ꯀꯛꯊꯠꯂꯤꯅꯤꯅꯦ꯫ ꯑꯩꯈꯣꯏ ꯁꯧꯒ꯭ꯔꯤ ꯊꯣꯡꯕꯩ ꯈꯨꯍꯥꯎꯁꯦ꯫ ꯑꯣꯛ ꯊꯣꯡꯕꯁꯨ ꯍꯥꯎꯋꯦ, ꯁꯧꯒ꯭ꯔꯤ ꯊꯣꯡꯕꯁꯨ ꯈꯨꯍꯥꯎ ꯑꯃ꯫ ꯋꯥꯈꯜ ꯌꯥꯝ ꯅꯨꯡꯉꯥꯏꯕ꯫ ꯑꯆꯝꯕ ꯆꯥꯕꯁꯦ꯫ ꯃꯍꯤꯅ ꯈꯔ ꯍꯥꯒꯦ ꯍꯥꯒꯦ ꯇꯧꯋꯦ꯫ ꯑꯗꯨꯒ ꯑꯩꯅ ꯚꯤꯗꯤꯑꯣ ꯍꯦꯛ ꯍꯧꯒꯠꯂꯛꯄꯗꯣ, ꯁꯕꯁꯀ꯭ꯔꯥꯏꯕꯔꯒ ꯑꯝꯇ ꯂꯩꯇ꯭ꯔꯤꯉꯥꯟꯒꯤꯗꯣ, ꯍꯥꯏꯗꯤ ꯌꯥꯝ ꯅꯧꯅ ꯇꯧꯔꯤꯀꯥꯟꯒꯤꯗ ꯑꯗ ꯀꯃꯦꯟ ꯄꯤꯔꯝꯕꯈꯩꯗꯣ ꯍꯧꯖꯤꯛ ꯑꯃꯅꯤ ꯈꯔ ꯄꯤꯔꯛꯇꯦꯕꯀꯣ, ꯑꯗꯣ ꯃꯌꯥꯝ ꯅꯨꯡꯉꯥꯏꯇꯦ꯫ ꯑꯩ ꯚꯤꯗꯤꯑꯣ ꯌꯦꯡꯕꯤꯔꯗꯤ ꯀꯃꯦꯟ ꯑꯗꯨꯝ ꯇꯧꯁꯤꯟꯕꯤꯔꯝꯃꯣ꯫ ꯑꯩꯅ ꯊꯥꯕ ꯅꯥꯀꯨꯞꯄꯤ ꯆꯥꯔꯦ ꯃꯌꯥꯝ, ꯑꯩ ꯌꯥꯝ ꯍꯔꯥꯎꯋꯦ ꯑꯗꯨꯅ꯫ ꯍꯥꯎꯔꯦ꯫ ꯑꯩꯉꯣꯟꯗ ꯀꯃꯦꯟ ꯑꯃ ꯉꯍꯥꯟꯃꯨꯛ ꯂꯥꯛꯈꯤꯕꯅꯤꯅ, ꯏꯁꯤꯡ ꯇꯣꯠꯂꯒꯇꯪ ꯆꯥꯔꯛꯑꯣ, ꯃꯨꯛꯕꯥꯡ ꯇꯧꯔꯛꯑꯣ꯫ ꯑꯩꯅ ꯆꯥꯔꯤꯁꯦ ꯃꯌꯥꯝ ꯆꯦꯡꯒ ꯁꯧꯒ꯭ꯔꯤꯒ ꯁꯨꯄꯔꯐꯥꯏꯟꯒ꯫ ꯃꯍꯤꯅꯤꯅ ꯄꯥꯏꯁꯟꯕꯁꯦ ꯍꯩꯇ꯭ꯔꯦꯅ꯫ ꯑꯆꯝꯕ ꯆꯥꯕꯅ ꯈ꯭ꯋꯥꯏ ꯕꯦꯁ꯫ ꯃꯌꯥꯡ ꯑꯉꯥꯡꯈꯩ ꯁꯥꯟꯅꯔꯤꯕꯀꯣ, ꯑꯗꯣ ꯅꯍꯥꯟꯃꯨꯛ ꯀꯃꯦꯟ ꯑꯃ ꯇꯧꯔꯛꯑꯦ ꯑꯩꯉꯣꯟꯗ, ꯊꯣꯡ ꯂꯣꯟꯁꯤꯜꯂꯒ ꯆꯥꯛ ꯆꯥꯒꯅꯨ, ꯑꯉꯥꯡ ꯀꯧꯁꯜꯂ ꯄꯤꯖꯧ ꯍꯥꯏꯕ꯭ꯔꯥ ꯀꯩꯅꯣ ꯑꯃ ꯍꯥꯏꯕꯅꯦ꯫ ꯃꯣꯏꯗꯤ ꯃꯌꯥꯡꯅꯦꯕꯀꯣ ꯃꯌꯥꯝ, ꯑꯗꯨꯅ ꯃꯣꯏ ꯚꯦꯖꯤꯇꯦꯔꯤꯌꯟ ꯑꯣꯏꯒꯟꯕꯅꯦꯕ꯫ ꯍꯥꯎꯔꯦꯍꯦ꯫ ꯌꯥꯏꯉꯪꯂꯥꯁꯦ ꯐꯪꯗꯕꯅꯦ, ꯌꯣꯟꯗꯦꯕ ꯁ꯭ꯋꯥꯏꯗ꯫ ꯑꯗꯨ ꯌꯨꯝꯗꯕꯨꯗꯤ ꯊꯥꯅꯕꯕꯨꯗꯤ ꯈꯔ ꯌꯥꯎꯋꯦ, ꯑꯗꯨꯒ ꯑꯩꯁꯨ ꯊꯥꯔꯅꯤ꯫ ꯑꯗꯨꯒ ꯑꯉꯥꯡ ꯑꯍꯨꯝ ꯂꯥꯛꯑꯝꯃꯦ, ꯑꯩꯒꯤ ꯁꯕꯁꯀ꯭ꯔꯥꯏꯕꯔꯅꯦꯕꯀꯣ, ꯃꯣꯏ ꯑꯍꯨꯝ ꯂꯥꯛꯑꯝꯃꯦ, ꯑꯗꯨꯅ ꯄꯨꯕꯤꯔꯛꯄꯅꯦꯕꯀꯣ꯫ ꯑꯗꯨ thank you. ꯂꯟꯊꯣꯏꯅꯦ, Wꯅꯦ, ꯑꯀꯥꯁꯅꯦ, ꯃꯣꯏꯅ ꯄꯨꯕꯤꯔꯛꯑꯝꯕꯅꯦ꯫ Thank you so much. ꯑꯩ ꯀꯨꯏꯔꯦ ꯃꯣꯏ ꯂꯥꯛꯑꯝꯕꯗꯣ, ꯑꯗꯣ ꯍꯧꯖꯤꯛꯐꯥꯎ ꯑꯗꯨꯝ ꯆꯥꯕꯗꯣ ꯃꯨꯛꯕꯥꯡ ꯅꯝꯃꯤꯟꯅꯁꯤ, ꯅꯝꯃꯤꯟꯅꯁꯤ ꯍꯥꯏꯔꯒ ꯅꯝꯗꯤ ꯅꯝꯈꯤꯗ꯭ꯔꯦꯕꯀꯣ꯫ ꯃꯊꯪ ꯑꯃꯨꯛ ꯂꯥꯛꯈꯤꯅꯤ ꯍꯥꯏꯕꯅꯦ꯫ ꯑꯗꯨꯗ ꯑꯣꯏꯅ ꯅꯝꯃꯤꯟꯅꯔꯛꯑꯒ꯫ ꯃꯌꯥꯝ ꯑꯗꯨ ꯀꯃꯦꯟ ꯑꯗꯨꯝ ꯇꯧꯕꯤꯔꯝꯃꯣ, ꯃꯌꯥꯝ ꯀꯃꯦꯟ ꯁꯣꯏꯗꯅ ꯇꯧꯕꯤꯔꯝꯃꯣ꯫ ꯑꯗꯨꯝ ꯁꯦꯝꯗꯣꯛꯅꯤꯡꯕꯀꯣ, ꯑꯗꯩ ꯇꯧꯍꯟꯅꯤꯡꯗꯕ ꯃꯌꯥꯝꯗꯣ ꯑꯗꯨꯝ ꯍꯥꯏꯕꯤꯔꯝꯃꯣ ꯃꯌꯥꯝ꯫ ꯑꯗꯣ ꯑꯩꯁꯨ ꯁꯦꯝꯗꯣꯛꯄ ꯌꯥꯕ꯭ꯔꯤ ꯃꯈꯩꯗꯤ ꯁꯦꯝꯗꯣꯛꯀꯦ꯫ ꯑꯁꯤ ꯍꯥꯏꯖꯒꯦ꯫ ꯍꯥꯎꯋꯦ꯫ ꯃꯌꯥꯝ, ꯑꯩ ꯚꯤꯗꯤꯑꯣꯁꯦ ꯂꯣꯏꯐꯥꯎ ꯌꯦꯡꯕꯤꯔꯤꯕ ꯈꯨꯗꯤꯡꯃꯛ ꯊꯥꯒꯠꯆꯔꯤ꯫ ꯄꯥꯛꯅꯝꯁꯨ ꯌꯥꯝ ꯍꯥꯎꯋꯦ, ꯑꯗꯨꯒ ꯃꯌꯥꯝ ꯑꯆꯝꯕꯅ ꯈ꯭ꯋꯥꯏ ꯕꯦꯁꯅꯤꯀꯣ ꯃꯌꯥꯝ, ꯌꯥꯝ ꯍꯥꯎꯋꯦ꯫ ꯄꯨꯛꯀꯁꯦ ꯀꯩꯁꯨꯝ ꯋꯥꯗ꯭ꯔꯦ, ꯏꯁꯥꯒ ꯋꯥꯕꯗꯣ ꯋꯥꯗꯦꯕ ꯃꯌꯥꯝ꯫ ꯌꯥꯝ ꯆꯥꯁꯟꯕꯁꯦ ꯌꯥꯝ ꯋꯥꯗ꯭ꯔꯅꯦ? ꯃꯌꯥꯝ ꯏꯁꯥꯅ ꯄꯥꯝꯗ꯭ꯔꯗꯤ ꯎꯄꯥꯏ ꯁꯨꯡꯂꯩ ꯂꯩꯇꯦꯀꯣ꯫ ꯑꯗꯨꯝ ꯈꯔ ꯇꯧꯔꯝꯃꯒ ꯑꯗꯨꯝ ꯇꯣꯛꯈꯤꯅꯦꯕ꯫ ꯑꯗꯣ ꯑꯩ ꯄꯥꯝꯁꯨ ꯄꯥꯝꯖꯩ, ꯃꯌꯥꯝꯁꯨ ꯑꯗꯨꯝꯁꯨ ꯂꯦꯞꯇꯅꯁꯨ ꯊꯥꯒꯠꯄ ꯉꯝꯖꯒꯦ꯫ ꯑꯗꯣ ꯃꯌꯥꯝꯒꯤ ꯁꯞꯄꯣꯔꯠꯅꯦꯕ ꯃꯌꯥꯝ, ꯃꯌꯥꯝ ꯁꯞꯄꯣꯔꯠ ꯇꯧꯕꯤꯗ꯭ꯔꯗꯤ꯫ ꯍꯥꯎꯋꯦ, ꯍꯥꯎꯋꯦ꯫ ꯁꯤ ꯅꯥꯟꯈ꯭ꯔꯦ꯫ ꯃꯌꯥꯝ, ꯑꯗꯣ ꯚꯤꯗꯤꯑꯣ ꯂꯣꯏꯁꯤꯟꯖꯔꯒꯦ꯫ ꯑꯗꯣ ꯃꯊꯪ ꯚꯤꯗꯤꯑꯣꯗ ꯑꯃꯨꯛ ꯊꯦꯡꯅꯔꯁꯦ꯫